ꯍꯧꯖꯤꯛꯀꯤ ꯃꯇꯝ ꯑꯁꯤꯗ ꯃꯅꯤꯄꯨꯔꯗ ꯌꯥꯝꯅ ꯀꯟꯅ ꯉꯥꯡꯅꯔꯤꯕ ꯐꯣꯡ ꯐꯣꯡ ꯁꯥꯕ ꯋꯥꯐꯝ ꯑꯃꯗꯤ ꯍꯟꯗꯛ ꯖꯅꯇꯥ ꯗꯜ ꯌꯨꯅꯥꯏꯇꯦꯗꯀꯤ MLA ꯇꯔꯨꯛꯀꯤ ꯃꯅꯨꯡꯗꯒꯤ ꯃꯉꯥꯅ BJPꯗ ꯃꯔꯖ ꯇꯧꯈꯤꯗꯨꯅ ꯃꯈꯣꯏ ꯃꯉꯥꯃꯛ BJPꯒꯤ MLA ꯑꯣꯏꯔꯦ ꯍꯥꯏꯕ ꯑꯁꯤꯅꯤ꯫ JDUꯒꯤ ꯂꯦꯖꯤꯁꯂꯦꯆꯔ ꯄꯥꯔꯇꯤꯒꯤ ꯂꯤꯗꯔ ꯌꯥꯎꯅ MLA ꯃꯉꯥꯅ BJPꯗ ꯃꯔꯖ ꯇꯧꯈꯤꯕ ꯑꯃꯗꯤ ꯃꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯑꯌꯥꯕ ꯄꯤꯈꯤꯕꯁꯤꯅ ꯍꯧꯖꯤꯛ JDUꯒꯤ MLA ꯑꯃꯈꯛꯇ ꯉꯥꯏꯍꯧꯔꯦ꯫ BJPꯅ ꯍꯥꯟꯅ MLA 32 ꯂꯩꯔꯝꯕꯗꯒꯤ ꯃꯉꯥ ꯍꯦꯟꯒꯠꯂꯛꯇꯨꯅ 37 ꯁꯨꯔꯦ, ꯌꯥꯝꯅ ꯁꯛꯇꯤ ꯂꯩꯕ ꯍꯥꯏꯕꯗꯨ ꯑꯣꯏꯔꯦ꯫ ꯀꯔꯤꯒꯤ MLA ꯃꯉꯥꯅ ꯃꯁꯥꯒꯤ ꯄꯥꯔꯇꯤ ꯊꯥꯗꯣꯛꯂꯝꯂꯒ BJPꯗ ꯆꯪꯈꯤꯕꯅꯣ ꯍꯥꯏꯕꯗꯨ ꯃꯤꯌꯥꯝꯅ ꯏꯈꯪꯗꯤ ꯈꯪꯅꯔꯕꯅꯤ, ꯇꯥꯅꯔꯕꯅꯤ ꯍꯥꯏꯕ ꯌꯥꯏ꯫ ꯑꯗꯨꯕꯨ ꯃꯤꯌꯥꯝꯅ ꯀꯔꯤ ꯀꯔꯤꯅꯣ ꯄꯉꯥꯡꯗ ꯉꯥꯡꯅꯔꯕꯅꯤꯅ ꯃꯇꯦꯛ ꯈꯖꯤꯛꯇꯪꯗꯤ ꯅꯤꯡꯁꯤꯡꯃꯤꯟꯅꯕ ꯌꯥꯏ꯫ ꯍꯥꯟꯅꯗꯒꯤ BJPꯒ NDAꯗ ꯄꯨꯟꯗꯨꯅ ꯂꯥꯛꯈꯤꯕ JDUꯒꯤ ꯍꯧꯔꯛꯐꯝꯁꯨ ꯑꯣꯏꯔꯤꯕ ꯕꯤꯍꯥꯔꯗ ꯅꯤꯇꯤꯁ ꯀꯨꯃꯥꯔꯅ BJPꯒ ꯃꯔꯤ ꯊꯗꯠꯅꯔꯦ ꯍꯥꯏꯅ ꯂꯥꯎꯊꯣꯛꯈꯤ꯫ ꯃꯅꯤꯄꯨꯔꯗꯁꯨ ꯁꯦꯟꯇꯔꯗ ꯇꯧꯕꯒꯨꯝꯅ JDUꯅ BJPꯅ ꯂꯨꯆꯤꯡꯕ NDAꯒ ꯍꯥꯏꯐꯦꯠ ꯃꯥꯟꯅꯕ ꯒꯚꯔꯟꯃꯦꯟꯠꯇ ꯁꯧꯒꯠꯇꯨꯅ ꯂꯥꯛꯄꯅ ꯌꯥꯝꯅ ꯐꯔꯛ ꯇꯥꯕ ꯐꯤꯕꯝ ꯑꯣꯏꯈꯤ꯫ ꯇꯉꯥꯏꯐꯗꯅ BJPꯅ ꯂꯨꯆꯤꯡꯕ ꯒꯚꯔꯟꯃꯦꯟꯠ ꯁꯧꯒꯠꯄ ꯇꯣꯛꯄꯒꯤ ꯋꯥꯐꯝ ꯂꯥꯛꯈꯤ꯫ ꯂꯥꯛꯄꯗ ꯅꯠꯇꯅ JDU Manipur ꯌꯨꯅꯤꯠꯀꯤ ꯄ꯭ꯔꯁꯤꯗꯦꯟꯠ ꯈꯦꯇ꯭ꯔꯤꯃꯌꯨꯝ ꯕꯤꯔꯦꯟꯅ ꯃꯅꯤꯄꯨꯔꯗ BJPꯅ ꯂꯨꯆꯤꯡꯕ ꯒꯚꯔꯟꯃꯦꯟꯠ ꯁꯧꯒꯠꯄ ꯇꯣꯛꯂꯒꯅꯤ, ꯃꯁꯤꯒꯤ ꯃꯊꯧ ꯇꯥꯕ ꯊꯕꯛꯁꯤꯡ ꯂꯧꯈꯠꯂꯒꯅꯤ ꯍꯥꯏꯅ ꯂꯥꯎꯊꯣꯛꯈꯤ꯫ ꯑꯗꯨꯅꯗꯤ ꯂꯥꯛꯂꯤꯕ ꯋꯥꯐꯝꯗꯤ BJPꯅ ꯂꯨꯆꯤꯡꯕ ꯒꯚꯔꯟꯃꯦꯟꯠꯄꯨ JDUꯅ ꯁꯧꯒꯠꯄ ꯇꯣꯛꯄ ꯅꯠꯇ꯭ꯔꯒ ꯀꯔꯤꯅꯣꯃ ꯇꯧꯕꯗ ꯇꯥꯔꯛꯈꯤ꯫ ꯀꯔꯤꯅꯣꯃ ꯇꯧꯕꯗ ꯇꯥꯔꯛꯈꯤꯕ ꯑꯁꯤꯗ ꯅꯤꯡꯁꯤꯡꯃꯤꯟꯅꯕ ꯌꯥꯕꯗꯤ ꯗꯦꯜꯂꯤꯗ BJPꯒꯤ ꯅꯦꯁꯅꯦꯜ ꯄ꯭ꯔꯁꯤꯗꯦꯟꯠ JP ꯅꯗ꯭ꯗꯥꯅ JDUꯒꯤ BJPꯗ ꯆꯪꯂꯛꯈ꯭ꯔꯕ MLA ꯃꯉꯥ ꯇꯔꯥꯝꯅ ꯑꯣꯛꯈꯤꯕ ꯑꯗꯨꯒꯤ ꯃꯇꯨꯡꯗ ꯏꯝꯐꯥꯜꯗ ꯍꯜꯂꯛꯈꯤꯕ ꯃꯇꯝꯗ MLAꯁꯤꯡꯗꯨꯒꯤ ꯃꯔꯛꯇꯒꯤ ꯑꯃꯅ NDAꯗ ꯑꯗꯨꯃꯛ ꯌꯥꯎꯕ ꯄꯥꯝꯕꯗꯒꯤ JDUꯗꯒꯤ ꯇꯣꯛꯄꯅꯤ ꯍꯥꯏꯈꯤꯕ ꯑꯗꯨꯅꯤ꯫ ꯇꯁꯦꯡꯅꯃꯛꯁꯨ ꯅꯔꯦꯟꯗ꯭ꯔ ꯃꯣꯗꯤꯅ ꯂꯨꯆꯤꯡꯕ NDA ꯒꯚꯔꯟꯃꯦꯟꯠꯇ ꯑꯗꯨꯝ ꯂꯩꯒꯦ ꯍꯥꯏꯕ ꯇꯥꯔꯕꯗꯤ JDUꯗꯒꯤ ꯇꯣꯛꯄ ꯇꯥꯏ, ꯅꯠꯇ꯭ꯔꯒꯅ ꯑꯇꯣꯞꯄ ꯄꯥꯔꯇꯤ ꯑꯃ ꯁꯦꯝꯂꯒ BJPꯅ ꯂꯨꯆꯤꯡꯕ ꯒꯚꯔꯟꯃꯦꯟꯠꯇ ꯁꯧꯒꯠꯄ ꯇꯥꯏ꯫ ꯃꯔꯝ ꯑꯗꯨꯅ ꯀꯔꯤꯅꯣꯃ ꯇꯧꯕ ꯍꯥꯏꯕꯗꯨꯗ ꯈ꯭ꯋꯥꯏꯗꯒꯤ ꯍꯦꯟꯅ ꯁꯝꯕꯗꯤ JDUꯗꯒꯤ BJPꯗ ꯃꯔꯖ ꯇꯧꯕ ꯍꯥꯏꯕꯁꯤꯅ ꯑꯣꯏꯕꯅ ꯍꯧꯖꯤꯛꯇꯤ JDUꯒꯤ MLA ꯃꯉꯥꯗꯤ BJPꯗ ꯑꯣꯟꯈ꯭ꯔꯦ꯫ BJPꯗ ꯃꯔꯖ ꯇꯧꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅꯁꯨ ꯑꯌꯥꯕ ꯄꯤꯈ꯭ꯔꯕ ꯃꯇꯨꯡꯗ ꯊꯣꯛꯂꯛꯂꯤꯕ ꯋꯥꯐꯝꯁꯤꯡꯗꯤ JDUꯒꯤ MLA ꯃꯉꯥꯅ BJPꯗ ꯃꯔꯖ ꯇꯧꯔꯦ ꯍꯥꯏꯕ ꯑꯗꯨ ꯌꯥꯕ꯭ꯔꯥ ꯅꯠꯇ꯭ꯔꯒ ꯌꯥꯗꯕ꯭ꯔꯥ ꯍꯥꯏꯕ ꯋꯥꯐꯝꯁꯤꯅꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯋꯥꯉꯥꯡꯂꯣꯏ ꯑꯃꯅ ꯌꯥꯗꯦ, ꯇꯧꯔꯤꯕ ꯊꯧꯑꯣꯡ ꯑꯁꯤꯗꯤ ꯏꯟꯗꯤꯌꯟ ꯀꯣꯟꯁꯇꯤꯇ꯭ꯌꯨꯁꯟꯒꯤ 10ꯁꯨꯕ ꯁꯦꯗꯨꯜꯒꯤ ꯄ꯭ꯔꯣꯕꯤꯖꯟ 3 ꯑꯃꯁꯨꯡ 4ꯅ ꯌꯥꯗꯦ꯫ ꯃꯔꯝ ꯑꯗꯨꯅ ꯗꯤꯁꯀ꯭ꯋꯥꯂꯤꯐꯥꯏ ꯇꯧꯅꯕ ꯀꯣꯔꯠꯇ ꯆꯠꯂꯕ ꯌꯥꯏ ꯍꯥꯏꯈ꯭ꯔꯦ꯫ ꯃꯁꯤꯃꯛ ꯍꯥꯏꯗ꯭ꯔꯕꯁꯨ ꯚꯦꯇꯔꯟ ꯄꯣꯂꯤꯇꯤꯁꯤꯌꯟ ꯑꯣ ꯖꯣꯏꯅꯁꯨ ꯋꯥꯐꯝ ꯑꯁꯤꯒ ꯃꯥꯟꯅꯕ ꯃꯑꯣꯡꯗ ꯆꯨꯝꯗꯦ, ꯂꯥꯜꯂꯤ ꯍꯥꯏꯈꯤꯕ ꯂꯩꯈ꯭ꯔꯦ꯫ JDUꯒꯤ ꯃꯅꯤꯄꯨꯔ ꯌꯨꯅꯤꯠꯀꯤ ꯄ꯭ꯔꯁꯤꯗꯦꯟꯠ ꯈꯦꯇ꯭ꯔꯤꯃꯌꯨꯝ ꯕꯤꯔꯦꯟꯅ ꯃꯈꯥ ꯇꯥꯅ ꯊꯕꯛ ꯂꯧꯈꯠꯄ ꯅꯠꯇ꯭ꯔꯒ ꯐꯣꯡꯗꯣꯛꯄ ꯂꯩꯇ꯭ꯔꯕꯁꯨ BJPꯗ ꯍꯦꯛ ꯌꯥꯎꯈꯤꯕ ꯃꯇꯝꯗꯨꯗꯗꯤ ꯀꯔꯤ ꯇꯧꯕ ꯌꯥꯕꯒꯦ ꯍꯥꯏꯕꯗꯨ ꯌꯦꯡꯁꯤꯟꯒꯅꯤ ꯍꯥꯏꯈꯤꯕꯅꯤ꯫ ꯄꯨꯝꯅꯃꯛ ꯑꯁꯤꯒꯤ ꯃꯊꯛꯇ ꯕꯤꯍꯥꯔꯒꯤ ꯆꯤꯐ ꯃꯤꯅꯤꯁꯇꯔꯁꯨ ꯑꯣꯏꯕ JDUꯒꯤ ꯃꯀꯣꯛ ꯊꯣꯡꯕ ꯂꯨꯆꯤꯡꯕ ꯑꯃꯁꯨ ꯑꯣꯏꯔꯤꯕ ꯅꯤꯇꯤꯁ ꯀꯨꯃꯥꯔꯅ BJPꯅ ꯇꯧꯔꯤꯕ ꯊꯧꯑꯣꯡ ꯑꯁꯤꯕꯨ ꯀꯣꯟꯁꯇꯤꯇ꯭ꯌꯨꯁꯟꯅ ꯌꯥꯕ꯭ꯔꯥ ꯍꯥꯏꯅ ꯍꯪꯈꯤꯕ ꯑꯁꯤꯃꯛ ꯋꯥꯍꯟꯊꯣꯛ ꯌꯥꯝꯅ ꯂꯩꯕ ꯋꯥꯍꯪꯅꯤ꯫ ꯉꯥꯡꯅꯕꯒꯤ ꯋꯥꯗꯤ ꯄꯉꯥꯡꯅ ꯉꯥꯡꯅꯔꯤ꯫ BJPꯒꯤ ꯂꯨꯆꯤꯡꯕꯁꯤꯡꯅ ꯃꯅꯤꯄꯨꯔꯗꯒꯤ JDU ꯃꯨꯠꯈ꯭ꯔꯦ, ꯕꯤꯍꯥꯔꯗꯒꯤꯁꯨ ꯃꯨꯊꯠꯂꯒꯅꯤ꯫ ꯕꯤꯍꯥꯔꯒꯤ JDU ꯑꯃꯁꯨꯡ RJDꯗꯒꯤ ꯑꯦꯂꯥꯌꯟꯁ ꯊꯨꯒꯥꯏꯔꯒꯅꯤ, ꯃꯍꯥꯒꯠꯕꯟꯙꯟ ꯊꯨꯒꯥꯏꯔꯒꯅꯤ ꯍꯥꯏꯕ ꯋꯥꯐꯝꯁꯤꯡ ꯊꯝꯅꯔꯛꯄꯗ JDUꯒꯤ ꯂꯨꯆꯤꯡꯕꯁꯤꯡꯒꯤ ꯃꯔꯛꯇꯒꯤ ꯈꯔꯅ ꯃꯗꯨ BJPꯒꯤ ꯃꯇꯤꯛ ꯅꯠꯇꯦ, 2024ꯒꯤ ꯄꯥꯔꯂꯤꯌꯥꯃꯦꯟꯇꯔꯤ ꯏꯂꯦꯛꯁꯟꯗ BJPꯗ ꯐꯤꯕꯝ ꯁꯣꯛꯊꯔꯒꯅꯤ ꯍꯥꯏꯕꯗ ꯅꯠꯇꯅ BJPꯗꯤ ꯃꯈꯣꯏꯅ ꯇꯧꯔꯤꯕ ꯃꯈꯩ ꯑꯆꯨꯝꯕꯅꯤ ꯍꯥꯏꯕ, ꯑꯣꯄꯣꯖꯤꯁꯟꯅ ꯇꯧꯔꯒꯅ ꯀꯔꯞꯁꯟꯅꯤ ꯍꯥꯏꯕ ꯄꯥꯔꯇꯤꯅꯤ ꯍꯥꯏꯅ ꯐꯥꯎꯕ ꯆꯩꯈ꯭ꯔꯦ꯫ ꯄꯣꯂꯤꯇꯤꯀꯦꯜ ꯄꯥꯔꯇꯤ ꯍꯥꯏꯕꯁꯤꯃꯛꯇꯕꯨ ꯃꯤꯌꯥꯝꯒꯤ ꯃꯤꯅꯨꯡꯁꯤ ꯐꯪꯅꯕ ꯍꯣꯠꯅꯕ ꯑꯃꯗꯤ ꯁꯛꯇꯤ ꯄꯥꯏꯅꯕ ꯍꯣꯠꯅꯔꯛꯄꯗ ꯑꯃꯅ ꯑꯃꯕꯨ ꯈꯔꯗꯤ ꯑꯗꯨꯃꯛ ꯆꯩꯅꯕ ꯇꯥꯕꯅꯤ꯫ ꯀꯔꯤꯁꯨ ꯀꯥꯏꯗꯦ꯫ ꯑꯗꯨꯕꯨ ꯍꯧꯖꯤꯛ ꯃꯅꯤꯄꯨꯔꯗ ꯌꯥꯝꯅ ꯀꯟꯅ ꯐꯖꯗꯕ ꯃꯑꯣꯡꯗ ꯉꯥꯡꯅꯔꯤꯕꯁꯤ MLAꯁꯤꯡꯒꯤ ꯆꯣꯡꯊꯣꯛ ꯆꯣꯡꯁꯤꯟꯒꯤ ꯋꯥꯐꯝ ꯑꯁꯤꯅꯤ꯫ ꯆꯣꯡꯊꯣꯛ ꯆꯣꯡꯁꯤꯟ ꯇꯧꯕ ꯑꯁꯤꯗ ꯈ꯭ꯋꯥꯏꯗꯒꯤ ꯍꯦꯟꯅ ꯅꯨꯡꯉꯥꯏꯔꯤꯕꯗꯤ ꯍꯧꯖꯤꯛ BJPꯒꯤ MLA ꯑꯣꯏꯔꯤꯕꯁꯤꯡ ꯑꯁꯤꯅ JDUꯒꯤ ꯇꯤꯀꯦꯠꯇ ꯃꯤꯈꯜ ꯊꯦꯡꯅꯗꯨꯅ ꯃꯥꯏ ꯄꯥꯛꯂꯛꯄꯗ ꯃꯁꯥ ꯃꯁꯥꯒꯤ ꯀꯣꯟꯁꯇꯤꯇ꯭ꯌꯨꯑꯦꯟꯁꯤꯗ ꯀꯟꯅ ꯂꯝꯕꯥ ꯄꯥꯅꯈꯤꯕ BJPꯒꯤ ꯃꯤꯔꯦꯞꯁꯤꯡ ꯑꯗꯨꯃꯛ ꯂꯩꯕ ꯉꯥꯛꯇꯅꯤ꯫ BJPꯒꯤ ꯇꯤꯀꯦꯠꯇ ꯃꯤꯈꯜ ꯊꯦꯡꯅꯕꯗ ꯃꯥꯏꯊꯤꯈꯤꯕꯁꯤꯡ ꯑꯗꯨꯅ ꯀꯔꯝ ꯇꯧꯕ ꯇꯥꯕ? ꯆꯣꯡꯊꯣꯛ ꯆꯣꯡꯁꯤꯟꯒꯤ ꯋꯥꯐꯝꯁꯤꯃꯛꯇꯤ ꯃꯅꯤꯄꯨꯔꯗ ꯑꯅꯧꯕ ꯅꯠꯇꯦ꯫ ꯑꯀꯟꯕ 10ꯁꯨꯕ ꯁꯦꯗꯨꯜ ꯂꯩꯇ꯭ꯔꯤꯉꯩꯗ ꯄꯪꯆꯣꯡꯗ ꯆꯣꯡꯊꯣꯛ ꯆꯣꯡꯁꯤꯟ ꯇꯧꯅꯗꯨꯅ ꯂꯥꯛꯏ꯫ 10ꯁꯨꯕ ꯁꯦꯗꯨꯜꯅ ꯃꯔꯝ ꯑꯣꯏꯗꯨꯅ ꯃꯑꯣꯡ ꯇꯥꯗꯅ ꯆꯣꯡꯊꯣꯛ ꯆꯣꯡꯁꯤꯟ ꯇꯧꯕꯁꯤꯡ ꯗꯤꯁꯀ꯭ꯋꯥꯂꯤꯐꯥꯏ ꯇꯧꯕꯒꯤ ꯊꯧꯗꯣꯛ ꯃꯌꯥꯝ ꯂꯩꯔꯕꯁꯨ ꯃꯑꯣꯡ ꯇꯥꯕ ꯇꯥꯗꯕ ꯄꯪꯆꯣꯡꯗ ꯆꯣꯡꯊꯣꯛꯅꯩ, ꯔꯤꯖꯥꯏꯟ ꯇꯧꯅꯩ꯫ ꯄꯣꯂꯤꯇꯤꯛꯁꯇ ꯌꯥꯎꯔꯕꯗꯤ ꯌꯥꯎꯔꯤꯕ ꯃꯤꯑꯣꯏꯁꯤꯡ ꯑꯗꯨꯒꯤ ꯂꯅꯥꯏꯒꯤ ꯄꯣꯂꯤꯇꯤꯀꯦꯜ ꯑꯥꯏꯗꯤꯌꯣꯂꯣꯖꯤ ꯍꯥꯏꯕ ꯇꯥꯔꯕꯗꯤ ꯁꯛꯇꯤ ꯄꯥꯏꯅꯕ ꯍꯣꯠꯅꯕ ꯑꯃꯗꯤ ꯄꯥꯏꯕꯗꯨꯅꯤ ꯍꯥꯏꯅ ꯈꯟꯕ ꯄꯣꯂꯤꯇꯤꯁꯤꯌꯥꯟꯁꯤꯡꯁꯨ ꯑꯗꯨꯃꯛ ꯌꯥꯎꯔꯝꯒꯗꯕ ꯃꯥꯜꯂꯤ꯫ ꯅꯠꯇ꯭ꯔꯒꯅ ꯇꯉꯥꯏꯐꯗꯅ ꯃꯁꯥꯒꯤꯇ ꯅꯠꯇꯅ ꯃꯍꯥꯛꯀꯤ ꯀꯣꯟꯁꯇꯤꯇ꯭ꯌꯨꯑꯦꯟꯁꯤꯒꯤ ꯃꯤꯌꯥꯝꯒꯤ ꯈꯟꯕꯗ ꯁꯛꯇꯤ ꯄꯥꯏꯕ ꯍꯥꯏꯕꯁꯤ ꯃꯊꯧ ꯇꯥꯏ ꯍꯥꯏꯅ ꯂꯧꯗꯨꯅ ꯁꯛꯇꯤ ꯂꯩꯕ ꯄꯥꯔꯇꯤꯗ ꯑꯣꯟꯁꯤꯟꯕ ꯇꯥꯏ ꯍꯥꯏꯕꯅ ꯃꯁꯥꯒꯤ ꯄꯣꯂꯤꯇꯤꯀꯦꯜ ꯑꯥꯏꯗꯤꯌꯣꯂꯣꯖꯤ ꯑꯣꯏꯕꯁꯨ ꯌꯥꯎꯔꯝꯕ ꯌꯥꯏ꯫ ꯍꯦꯟꯅ ꯅꯨꯡꯉꯥꯏꯔꯤꯕꯅ ꯍꯧꯖꯤꯛ JDUꯗꯒꯤ BJPꯗ ꯑꯣꯟꯈꯤꯕꯁꯤꯡ ꯑꯁꯤꯒꯤ ꯃꯔꯛꯇ ꯃꯈꯣꯏꯅ JDU ꯑꯣꯏꯅ ꯃꯥꯏꯊꯤꯕ ꯄꯤꯈꯤꯕ BJPꯒꯤ MLAꯁꯤꯡꯒ ꯁꯣꯛꯅꯕ ꯏꯂꯦꯛꯁꯟꯒ ꯃꯔꯤ ꯂꯩꯅꯕ ꯀꯦꯁꯁꯨ ꯑꯗꯨꯃꯛ ꯊꯦꯡꯅꯔꯤ꯫ ꯍꯥꯟꯅꯒꯤ ꯀꯦꯁꯀꯤ ꯃꯊꯛꯇ ꯑꯇꯣꯞꯄ ꯀꯦꯁꯁꯤꯡꯁꯨ ꯑꯗꯨꯃꯛ ꯃꯈꯥ ꯇꯥꯅ ꯃꯥꯌꯣꯛꯅꯔꯛꯄ ꯌꯥꯔꯤ꯫ ꯀꯦꯁꯁꯤꯡ ꯑꯗꯨ ꯃꯈꯣꯏꯅ ꯃꯤꯌꯥꯝꯅ ꯄꯤꯕ ꯁꯛꯇꯤꯅ ꯃꯔꯝ ꯑꯣꯏꯗꯨꯅ MLA ꯑꯣꯏꯕꯒ ꯃꯔꯤ ꯂꯩꯅꯕ ꯉꯥꯛꯇꯅꯤ꯫ ꯑꯗꯨꯅꯗꯤ 11ꯁꯨꯕ ꯁ꯭ꯇꯦꯠ ꯑꯦꯁꯦꯝꯕ꯭ꯂꯤꯗꯁꯨ ꯌꯥꯝꯅ ꯏꯟꯇꯔꯦꯁꯇꯤꯡ ꯑꯣꯏꯕ ꯊꯧꯗꯣꯛꯁꯤꯡ ꯂꯩꯈꯤꯕꯒꯨꯝꯅ ꯍꯧꯕ ꯀꯨꯏꯗ꯭ꯔꯤꯕ 12ꯁꯨꯕ ꯁ꯭ꯇꯦꯠ ꯑꯦꯁꯦꯝꯕ꯭ꯂꯤꯒꯤ ꯃꯇꯝꯁꯤꯗꯁꯨ ꯏꯟꯇꯔꯦꯁꯇꯤꯡ ꯑꯣꯏꯕ ꯀꯦꯁ ꯈꯔꯗꯤ ꯑꯗꯨꯃꯛ ꯊꯦꯡꯅꯒꯗꯧꯔꯤ꯫